ꯊꯥꯡꯒꯠꯂꯣ꯫ ꯌꯥꯗꯦ, ꯌꯥ꯫ ꯑꯃꯨꯛꯁꯨ꯫ ꯌꯥ, ꯌꯥ꯫ ꯍꯩꯔꯦ, ꯍꯩ꯫ ꯇꯝꯃꯤ, ꯇꯝꯃꯤ ꯇꯥꯏꯝ꯫ ꯌꯥꯝ ꯆꯤꯛꯏꯀꯣ꯫ ꯍꯩ꯫ ꯍꯩ, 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 ꯍꯩ꯫ ꯌꯥ꯫ ꯌꯥ꯫ ꯌꯥ, ꯌꯥ, ꯌꯥ꯫ ꯀꯪꯂꯩꯆꯥꯁꯤꯡ, ꯅꯨꯡꯉꯥꯏꯕꯤꯔꯤꯕ꯭ꯔꯣ? ꯅꯨꯡꯉꯥꯏꯔꯝꯒꯅꯤ ꯈꯜꯂꯤ꯫ ꯑꯗꯣꯝ ꯑꯗꯣꯝꯒꯤ ꯏꯆꯥꯁꯤꯡ ꯍꯛꯆꯥꯡ ꯐꯕ, ꯃꯁꯥ ꯈꯤꯡꯕ, ꯑꯅꯥ ꯑꯌꯦꯛ ꯌꯥꯎꯗꯕ ꯁꯣꯏꯗꯅ ꯑꯣꯏꯍꯟꯅꯤꯡꯉꯝꯒꯅꯤ ꯍꯥꯏꯅ ꯈꯜꯂꯤ꯫ ꯑꯩꯁꯨ ꯍꯧꯖꯤꯛꯇꯤ ꯃꯃꯥ ꯑꯃ ꯑꯣꯏꯔꯕꯅꯤꯅ ꯑꯗꯨꯈꯛꯇꯪ ꯈꯜꯂꯒ ꯂꯩ ꯍꯥꯏꯖꯕ꯫ ꯑꯗꯣ ꯉꯁꯤꯒꯤ ꯚꯤꯗꯤꯑꯣꯁꯤꯗ ꯑꯩ ꯈꯪꯃꯤꯟꯅꯔꯁꯤ, ꯇꯝꯃꯤ ꯇꯥꯏꯝꯅ ꯑꯉꯥꯡꯁꯤꯡꯗ ꯀꯔꯤꯗ ꯀꯥꯟꯅꯍꯟꯕ, ꯑꯗꯨꯒ ꯀꯔꯝꯕ ꯃꯇꯝꯗꯒꯤ ꯇꯝꯃꯤ ꯇꯥꯏꯝꯁꯤꯡ ꯍꯧꯕꯤꯕ ꯌꯥꯏ ꯍꯥꯏꯕꯗꯣ꯫ ꯃꯌꯥꯝ ꯎꯅꯗꯕꯁꯨ ꯀꯨꯏꯔꯦ, ꯑꯗꯣ ꯚꯤꯗꯤꯑꯣꯁꯤꯒꯤ ꯃꯔꯛ ꯊꯠꯂꯒ ꯑꯩ ꯃꯌꯥꯝꯗ ꯀꯔꯤꯒꯨꯝꯕ ꯈꯔ ꯁꯤꯌꯔ ꯇꯧꯖꯔꯝꯒꯦ꯫ ꯃꯌꯥꯝ ꯍꯧꯖꯤꯛ ꯍꯧꯖꯤꯛ ꯁꯥꯟꯅꯔꯤꯕ IPLꯁꯦ ꯃꯌꯥꯝꯁꯨ ꯌꯦꯡꯕꯤꯔꯝꯒꯅꯤ꯫ ꯁꯤꯗ ꯑꯗꯣꯝꯒꯤ ꯁ꯭ꯀꯤꯜ ꯑꯃꯗꯤ ꯂꯛꯀꯤ ꯃꯇꯦꯡꯅ ꯑꯗꯣꯝꯅ 10 ꯀ꯭ꯔꯣꯔꯒꯤ ꯃꯄꯨ ꯑꯣꯏꯕ ꯄꯥꯝꯕꯤꯔꯕꯗꯤ, ꯍꯟꯗꯛꯀꯤ T20 ꯁꯦꯁꯟꯁꯤꯗ ꯑꯗꯣꯝꯅ ꯄ꯭ꯂꯦꯌꯔ ꯁ꯭ꯄꯣꯠ ꯍꯥꯏꯔꯤꯕ ꯑꯦꯞꯁꯤꯒꯤ ꯃꯇꯦꯡꯅ ꯃꯌꯥꯝꯅ 10 ꯀ꯭ꯔꯣꯔꯒꯤ ꯋꯤꯟꯅꯔ ꯑꯣꯏꯕ ꯉꯝꯕ ꯑꯣꯏꯕꯤꯌꯣ꯫ ꯑꯗꯣꯝꯒꯤ ꯁ꯭ꯀꯤꯜ ꯑꯃꯗꯤ ꯂꯛ ꯂꯩ ꯇꯥꯔꯒꯗꯤ ꯑꯣꯏꯕ ꯉꯝꯒꯅꯤ ꯍꯥꯏꯅꯁꯨ ꯊꯥꯖꯩ꯫ ꯏꯟꯗꯤꯌꯥ ꯀꯦ ꯅꯌꯥ ꯃꯩꯗꯥꯟ ꯍꯥꯏꯔꯤꯕꯁꯤꯗ ꯑꯩꯉꯣꯟꯗꯁꯨ ꯆꯦꯂꯦꯟꯖ ꯇꯧꯕꯤꯔꯛꯑꯣ꯫ ꯑꯗꯨꯒ ꯄ꯭ꯂꯦꯌꯔ ꯁ꯭ꯄꯣꯠ ꯍꯥꯏꯔꯤꯕ ꯑꯦꯞ ꯑꯁꯤꯗ ꯆꯪꯉꯒ ꯑꯗꯣꯝꯅ ꯏꯁꯥ ꯏꯁꯥꯒꯤ ꯑꯣꯟ ꯇꯤꯝ ꯁꯦꯝꯖꯕ ꯌꯥꯏ꯫ ꯑꯗꯨꯒ ꯃꯌꯥꯝ ꯂꯤꯛꯁꯤꯁꯨ ꯖꯣꯏꯟ ꯇꯧꯕꯤꯌꯣ꯫ ꯏꯟꯗꯤꯌꯟ ꯄ꯭ꯂꯦꯌꯔ ꯁ꯭ꯄꯣꯠꯅ ꯐ꯭ꯔꯤ ꯑꯦꯟꯇ꯭ꯔꯤ ꯑꯣꯏꯅ ꯔꯨꯄꯤꯁ 10 ꯂꯥꯈꯀꯤ ꯒ꯭ꯔꯥꯟ ꯂꯤꯛꯀꯤ ꯑꯣꯄꯣꯔꯆꯨꯅꯤꯇꯤꯁꯨ ꯄꯤꯔꯤ꯫ ꯑꯇꯣꯞ ꯑꯇꯣꯞꯄ ꯑꯦꯛꯁꯥꯏꯇꯤꯡ ꯄ꯭ꯔꯥꯏꯖ ꯃꯌꯥꯝꯁꯨ ꯂꯩꯈꯔꯦ꯫ ꯍꯥꯏꯕꯗꯤ 1.20 ꯀ꯭ꯔꯣꯔꯁꯀꯤ ꯂꯤꯗꯔ ꯕꯣꯔꯗ ꯅꯠꯇ꯭ꯔꯒ BMW bike ꯐꯪꯕꯒꯤ ꯈꯨꯗꯣꯡꯆꯥꯕꯁꯨ ꯂꯩ꯫ ꯑꯗꯨꯒ ꯁꯤꯗꯁꯨ ꯅꯠꯇꯅ ꯐꯦꯟꯇꯁꯤ ꯒꯦꯝ ꯃꯌꯥꯝ ꯑꯃ, ꯍꯥꯏꯕꯗꯤ ꯑꯩꯒꯤ ꯐꯦꯚꯣꯔꯥꯏꯠ ꯂꯨꯗꯣ, ꯃꯌꯥꯝꯅꯁꯨ ꯀꯃꯟ ꯑꯣꯏꯅ ꯁꯥꯟꯅꯔꯤꯕ ꯁꯤꯒꯨꯝꯕ ꯑꯔꯥꯏ ꯑꯔꯥꯏꯕ ꯒꯦꯝꯁꯤꯡꯁꯦ ꯁꯥꯟꯅꯔꯒ ꯑꯗꯣꯝꯅ ꯅꯣꯡꯃꯗ 10 ꯀ꯭ꯔꯣꯔ ꯐꯪꯕꯒꯤ ꯈꯨꯗꯣꯡꯆꯥꯕꯁꯨ ꯑꯦꯞ ꯑꯁꯤꯗ ꯂꯩ꯫ ꯑꯗꯨꯒ ꯄ꯭ꯂꯦꯌꯔ ꯁ꯭ꯄꯣꯠ ꯍꯥꯏꯔꯤꯕ ꯑꯦꯞ ꯑꯁꯦ 100% ꯁꯦꯀ꯭ꯌꯣꯔ ꯑꯣꯏ꯫ ꯑꯅꯤꯁꯨꯕꯗ 7+ ꯃꯤꯂꯤꯌꯟ ꯌꯨꯖꯔꯁ ꯂꯩ꯫ ꯑꯗꯨꯒ ꯑꯦꯕ꯭ꯔꯤ ꯇꯦꯕꯜ, ꯑꯦꯕ꯭ꯔꯤ ꯃꯦꯠꯁꯀꯤ ꯖꯦꯅꯨꯏꯟ ꯋꯤꯟꯅꯔꯁꯨ ꯂꯩ꯫ ꯑꯗꯨꯒ ꯑꯩꯈꯣꯏꯅ ꯐꯪꯉꯛꯄ ꯄꯩꯁꯥꯁꯤ ꯂꯧꯊꯣꯛꯅꯤꯡꯕ ꯇꯥꯔꯒꯗꯤ ꯌꯥꯝ ꯂꯥꯏꯅ ꯏꯖꯤ ꯋꯤꯗ꯭ꯔꯣ ꯇꯧꯕ ꯌꯥꯏ, ꯋꯤꯠ ꯅꯣ KYC, ꯅꯠꯇ꯭ꯔꯒꯅ ꯗꯥꯏꯔꯦꯛ ꯑꯦꯀꯥꯎꯟꯇ ꯇ꯭ꯔꯥꯟꯁꯐꯔ ꯇꯧꯕꯁꯨ ꯌꯥꯏ꯫ ꯑꯗꯨꯒ ꯑꯦꯞ ꯑꯁꯤꯗ ꯔꯝꯃꯤ ꯒꯦꯝꯁ ꯑꯅꯧ ꯑꯅꯧꯕ ꯃꯈꯜ ꯃꯌꯥꯝ ꯑꯃ, ꯑꯩꯈꯣꯏꯅ ꯑꯉꯥꯡ ꯑꯣꯏꯔꯤꯉꯩꯗꯒꯤꯁꯨ ꯁꯥꯟꯅꯔꯛꯄ ꯆꯦꯁ, ꯑꯗꯒꯤ ꯁꯤꯞ ꯑꯦꯟ ꯐꯥꯏꯠ, ꯍꯥꯎꯁ ꯀ꯭ꯋꯤꯁ, ꯁꯤꯒꯨꯝꯕ ꯒꯦꯝ ꯃꯌꯥꯝ ꯑꯃꯁꯨ ꯂꯩ꯫ ꯑꯗꯨꯒ ꯁꯤꯒꯤ ꯑꯦꯛꯁꯥꯏꯇꯤꯡ ꯄ꯭ꯔꯥꯏꯖ ꯃꯈꯜ ꯃꯌꯥꯝꯁꯨ ꯂꯩꯈ꯭ꯔꯦ꯫ ꯑꯗꯨꯅ ꯃꯌꯥꯝ ꯍꯧꯖꯤꯛ ꯍꯧꯖꯤꯛ ꯄ꯭ꯂꯦꯌꯔ ꯁ꯭ꯄꯣꯠ ꯍꯥꯏꯔꯤꯕ ꯑꯦꯞ ꯑꯁꯦ ꯗꯥꯎꯟꯂꯣꯗ ꯇꯧꯕꯤꯌꯣ꯫ ꯑꯩꯅ ꯃꯈꯥꯒꯤ ꯗꯤꯁꯀ꯭ꯔꯤꯞꯁꯟ ꯕꯣꯛꯁꯇꯁꯨ ꯑꯩꯅ ꯂꯤꯡꯛꯇꯨ ꯍꯥꯞꯆꯔꯕꯅꯤ꯫ ꯑꯗꯨꯒ ꯑꯩꯒꯤ ꯔꯤꯐꯔꯦꯜ ꯀꯣꯗ PLAYS200ꯇꯨ ꯁꯤꯖꯤꯟꯅꯔꯒ ꯑꯗꯣꯝꯅ ꯑꯍꯥꯟꯕ ꯁꯥꯏꯟ ꯑꯞ ꯇꯧꯕ ꯃꯇꯝꯗ ꯔꯨꯄꯤꯁ 200 ꯕꯣꯅꯁ ꯐꯪꯒꯅꯤ꯫ ꯑꯗꯨꯗꯤ ꯃꯌꯥꯝ ꯄ꯭ꯂꯦꯌꯔ ꯁ꯭ꯄꯣꯠꯇ ꯆꯪꯉꯒ ꯒꯦꯝꯁꯦ ꯁꯥꯟꯅꯔꯒ ꯑꯗꯣꯝꯅ ꯋꯤꯟꯅꯔ ꯑꯣꯏꯕꯤꯌꯣ, ꯑꯗꯨꯒ 10 ꯀ꯭ꯔꯣꯔꯁꯀꯤ ꯃꯄꯨꯁꯨ ꯑꯣꯏꯕꯤꯌꯣ꯫ ꯑꯗꯣꯝꯒꯤ ꯄꯤꯛꯂꯤꯕ ꯅꯨꯡꯁꯤꯕ ꯏꯆꯥ ꯑꯗꯣ ꯌꯥꯝꯅ ꯃꯁꯥ ꯃꯎ ꯐꯔꯕ, ꯃꯁꯥ ꯈꯤꯡꯉꯕ, ꯑꯁꯣꯏ ꯑꯉꯥꯝ ꯑꯝꯇ ꯌꯥꯎꯗꯅ ꯃꯇꯝ ꯆꯥꯅ ꯑꯉꯥꯡ ꯎꯅꯕꯤꯔꯕ ꯇꯥꯔꯒꯗꯤ ꯑꯉꯥꯡ ꯑꯗꯣ ꯇꯃꯤ ꯇꯥꯏꯝ ꯍꯦꯛ ꯄꯣꯛꯄ ꯅꯣꯡꯉꯥꯟꯕꯗꯒꯤ ꯍꯧꯕ ꯌꯥꯔꯦ꯫ ꯑꯗꯨꯕꯨ ꯑꯗꯣꯝꯅ ꯇꯃꯤ ꯇꯥꯏꯝꯁꯦ ꯇꯧꯕꯤꯗ꯭ꯔꯤꯉꯩ ꯃꯃꯥꯡꯗ ꯑꯗꯣꯝꯒꯤ ꯗꯣꯛꯇꯔꯒ ꯑꯃꯨꯛꯇꯪꯗꯤ ꯇꯥꯟꯅꯕꯤꯌꯨ꯫ ꯇꯃꯤ ꯇꯥꯏꯝꯁꯦ 1 ꯃꯟꯠꯀꯤ ꯃꯅꯨꯡꯗ ꯂꯩꯕ ꯑꯉꯥꯡꯗ ꯑꯩꯈꯣꯏꯅ ꯅꯣꯡꯃꯗ 10 ꯃꯤꯅꯤꯠꯁꯀꯨꯝꯕ ꯇꯧꯕꯤꯕ ꯌꯥꯏꯌꯦ꯫ ꯑꯗꯨꯒ 2 ꯃꯟꯠꯇ ꯂꯩꯕ ꯑꯉꯥꯡꯁꯤꯡꯒꯤ ꯑꯩꯈꯣꯏꯅ 20 ꯃꯤꯅꯤꯠꯁꯀꯨꯝꯕ ꯇꯧꯕꯤꯕ ꯌꯥꯏꯌꯦ꯫ ꯑꯗꯨꯒ 3 ꯃꯟꯠꯇ ꯂꯩꯕ ꯑꯉꯥꯡꯁꯤꯡꯒꯤ ꯑꯩꯈꯣꯏꯅ 30 ꯃꯤꯅꯤꯠꯁꯀꯨꯝꯕ ꯇꯧꯕꯤꯕ ꯌꯥꯏꯌꯦ꯫ ꯑꯗꯨꯒ ꯑꯉꯥꯡꯒꯤ ꯆꯍꯤ ꯁꯨꯝ ꯍꯦꯟꯒꯠꯂꯛꯄꯒꯤ ꯃꯇꯨꯡ ꯏꯟꯅ ꯑꯩꯈꯣꯏ ꯇꯃꯤ ꯇꯥꯏꯝꯒꯤ ꯗ꯭ꯌꯨꯔꯦꯁꯟꯁꯤ ꯁꯨꯝ ꯁꯥꯡꯗꯣꯛꯄꯤꯕ ꯌꯥꯏ꯫ ꯑꯗꯨꯒ ꯑꯩꯅ ꯉꯁꯥꯏ ꯍꯥꯏꯖꯈ꯭ꯔꯤꯕ 10, 20, 30 ꯃꯤꯅꯤꯠꯁ ꯍꯥꯏꯁꯤ ꯑꯃꯨꯛꯇꯗ ꯇꯧꯕꯤꯒꯗꯕ ꯅꯠꯇꯦꯀꯣ꯫ ꯍꯥꯏꯗꯤ ꯅꯣꯡꯃꯒꯤ ꯑꯣꯏꯅ ꯄꯨꯟꯁꯤꯜꯂꯒ ꯃꯇꯦꯛ ꯃꯇꯦꯛ ꯁꯦꯀꯦꯟ ꯈꯔꯕꯨ ꯑꯣꯏꯔꯣ, ꯑꯗꯣꯝꯅ ꯃꯤꯅꯤꯠ ꯈꯔꯕꯨ ꯑꯣꯏꯔꯣ, ꯄꯨꯟꯁꯤꯟꯕꯁꯤꯡꯗꯨꯅ ꯑꯗꯨꯒꯤ ꯗ꯭ꯌꯨꯔꯦꯁꯟꯗꯨ ꯇꯧꯕ ꯌꯥꯏꯌꯦꯅ ꯍꯥꯏꯖꯕꯅꯤ꯫ ꯑꯦꯛꯖꯥꯝꯄꯜ ꯑꯣꯏꯅ ꯍꯥꯏꯖꯔꯕꯗ, 1 ꯃꯟꯠꯀꯤ ꯑꯉꯥꯡꯗ ꯑꯩꯈꯣꯏꯅ 10 ꯃꯤꯅꯤꯠꯁꯀꯨꯝꯕ ꯇꯧꯕ ꯌꯥꯏ ꯍꯥꯏꯁꯦ, ꯃꯥꯒꯤ ꯇꯃꯤ ꯇꯥꯏꯝꯁꯦ ꯑꯃꯨꯛꯃꯨꯛꯇ ꯑꯩꯈꯣꯏꯒꯤ ꯌꯥꯝꯃꯕꯤꯗ ꯑꯉꯥꯡ ꯄꯤꯛꯄꯗ ꯉꯥꯏꯔꯤꯕꯁꯤ ꯃꯣꯏꯗꯁꯨ ꯑꯍꯥꯟꯕ ꯇꯃꯤ ꯇꯥꯏꯝ ꯇꯧꯕꯗ ꯃꯣꯏꯁꯦ ꯌꯥꯝꯅ ꯍꯩꯅꯗꯕ, ꯑꯗꯒꯤ ꯑꯗꯨꯃꯥꯏꯅ ꯄꯣꯛꯑꯦ, ꯍꯦꯟꯊꯣꯏꯕꯗꯁꯨ ꯑꯗꯨꯃꯥꯏꯅ ꯄꯣꯛꯈꯤ꯫ ꯑꯗꯨꯕꯨ ꯑꯩꯈꯣꯏꯅ ꯅꯨꯡꯇꯤꯒꯤ ꯇꯧꯍꯜꯂꯀꯥꯟꯁꯤꯗ, ꯔꯨꯇꯤꯟ ꯑꯣꯏꯅ ꯅꯨꯡꯇꯤꯒꯤ ꯇꯧꯔꯀꯥꯟꯁꯤꯗ ꯃꯣꯏꯗ ꯍꯩꯅꯕꯤ ꯑꯃ ꯂꯥꯛꯀꯅꯤ꯫ ꯑꯗꯣ ꯑꯍꯥꯟꯕ ꯍꯧꯕꯗꯗꯤ ꯌꯥꯝꯅ ꯁꯥꯡꯅ ꯇꯧꯕꯤꯗꯕ, ꯌꯥꯝꯃꯕꯤꯗ ꯑꯃꯨꯛꯃꯨꯛ ꯇꯧꯕꯁꯤꯗ ꯃꯤꯅꯤꯠ 1-2ꯒꯨꯝꯕꯗꯪ ꯇꯧꯕꯤꯕ, ꯅꯠꯇ꯭ꯔ ꯃꯤꯅꯤꯠ 1-2ꯐꯥꯎ ꯐꯥꯗ꯭ꯔꯐꯥꯎ ꯁꯦꯀꯦꯟ ꯈꯔ ꯇꯧꯕꯤꯕ ꯀꯩꯁꯨꯝꯇ ꯀꯥꯏꯕ ꯂꯩꯇꯦ꯫ ꯑꯩꯈꯣꯏꯅ ꯇꯃꯤ ꯇꯥꯏꯝ ꯇꯧꯕꯤꯕꯒꯤ ꯈ꯭ꯋꯥꯏꯗꯒꯤ ꯈꯨꯗꯣꯡꯆꯥꯕ ꯃꯇꯝꯁꯦ ꯑꯉꯥꯡꯒꯤ ꯕ꯭ꯔꯦꯁ ꯐꯤꯗꯤꯡꯒꯨꯝꯕ ꯇꯧꯔꯕ ꯃꯇꯨꯡ ꯍꯥꯐ ꯑꯦꯟ ꯑꯋꯥꯔꯁ ꯅꯠꯇ꯭ꯔꯒ 45 ꯃꯤꯅꯤꯠꯁꯀꯨꯝꯕ ꯂꯩ꯫ ꯗꯥꯏꯄꯔꯒꯨꯝꯕ ꯆꯦꯟꯖ ꯇꯧꯕꯒꯤ, ꯑꯉꯥꯡꯅ ꯃꯁꯥ ꯈꯤꯡꯉꯒ ꯍꯔꯥꯎꯕ, ꯃꯁꯥ ꯌꯥꯡꯕꯒꯤ ꯃꯇꯝ, ꯁꯤꯒꯨꯝꯕꯗ ꯇꯃꯤ ꯇꯥꯏꯝꯁꯤ ꯇꯧꯕꯤꯔꯒꯗꯤ ꯍꯦꯟꯅ ꯐꯩ ꯍꯥꯏꯖꯕ ꯇꯥꯔꯦ꯫ ꯑꯗꯨꯗꯤ ꯑꯩꯈꯣꯏꯅ ꯗꯥꯏꯄꯔ ꯆꯦꯟꯖ ꯇꯧꯕ ꯅꯣꯡꯃꯗ ꯑꯗꯨꯝ ꯃꯔꯤ, ꯃꯉꯥ, ꯇꯔꯨꯛꯂꯛ ꯇꯃꯤ ꯇꯥꯏꯝꯁꯦ ꯇꯧꯕꯤꯕ ꯌꯥꯏꯌꯦ꯫ ꯑꯗꯨ ꯌꯥꯝꯅ ꯇꯧꯔꯤ ꯃꯇꯤꯛ ꯃꯉꯣꯟꯗ ꯌꯥꯝꯅ ꯊꯨꯅ ꯍꯩꯁꯤꯡꯕ ꯁꯨꯃꯥꯏꯅꯁꯨ ꯍꯦꯟꯒꯠꯂꯛꯀꯅꯤ꯫ ꯇꯃꯤ ꯇꯥꯏꯝ ꯇꯧꯕꯁꯤꯅ ꯑꯉꯥꯡꯒꯤ ꯉꯛꯀꯤ ꯃꯄꯥꯡꯒꯜ, ꯈꯨꯠꯀꯤ ꯃꯄꯥꯡꯒꯜ ꯑꯃꯗꯤ ꯈꯣꯡꯒꯤ ꯃꯄꯥꯡꯒꯜ ꯍꯦꯟꯒꯠꯍꯜꯂꯤ꯫ ꯑꯗꯨꯒ ꯑꯉꯥꯡꯒꯤ ꯄꯨꯛꯇ ꯒ꯭ꯌꯥꯁꯀꯨꯝꯕ ꯂꯩꯕꯒꯤ ꯄ꯭ꯔꯣꯕ꯭ꯂꯦꯝ ꯂꯩꯕꯁꯨ ꯇꯃꯤ ꯇꯥꯏꯝꯁꯤꯅ ꯌꯥꯝꯅ ꯀꯣꯛꯍꯜꯂꯤ ꯍꯥꯏꯖꯕ ꯇꯥꯔꯦ꯫ ꯇꯃꯤ ꯇꯥꯏꯝ ꯃꯉꯥꯈꯛ ꯁꯤꯌꯔ ꯇꯧꯖꯒꯦ, ꯑꯩꯅ ꯍꯦꯟꯊꯣꯏꯕꯗꯁꯨ ꯇꯧꯖꯕ ꯇꯃꯤ ꯇꯥꯏꯝ꯫ ꯑꯍꯥꯟꯕꯗ ꯇ꯭ꯔꯦꯗꯤꯁꯅꯦꯜ tummy time. Tummy, tummy time. Tummy, tummy, tummy time. Tummy, tummy, tummy time. ꯌꯥꯝ ꯂꯥꯏꯅ꯫ ꯍꯩ, ꯌꯥꯝ ꯄꯪꯒ ꯆꯤꯛꯏꯀꯣ꯫ ꯌꯥꯝ ꯍꯩꯕꯩ ꯃꯑꯣꯡꯂꯥ? ꯇꯤꯛ, ꯇꯤꯛ, ꯇꯤꯛ꯫ ꯑꯅꯤꯁꯨꯕꯗ ꯐꯨꯠꯕꯣꯜ ꯍꯣꯜ꯫ ꯌꯥ꯫ ꯌꯥ꯫ ꯑꯍꯨꯝꯁꯨꯕꯗꯅ ꯆꯦꯁ ꯇꯨ ꯆꯦꯁ ꯇꯃꯤ ꯇꯥꯏꯝ꯫ ꯁꯦ꯫ ꯁꯦ, ꯁꯦ꯫ ꯑꯣꯏ, ꯑꯣꯏ, ꯑꯣꯏ꯫ ꯍꯥꯏꯔꯣ, ꯊꯥꯡꯒꯠꯂꯣ꯫ ꯑꯗꯨꯒ ꯃꯔꯤꯁꯨꯕꯗꯅ ꯑꯗꯣꯝꯒꯤ ꯐꯩꯕꯥꯛꯇ ꯊꯝꯃꯒ ꯇꯧꯕ ꯇꯃꯤ ꯇꯥꯏꯝꯅꯦ꯫ ꯃꯆꯥ ꯊꯣꯏꯕꯗꯤ ꯍꯩꯔꯦ꯫ ꯑꯗꯨꯒ ꯃꯉꯥꯁꯨꯕꯁꯤꯗꯤ ꯑꯩ ꯇꯧꯖꯗ꯭ꯔꯦ, ꯑꯩꯒꯤ ꯕꯣꯜ ꯂꯩꯇꯕꯅ꯫ ꯑꯦꯛꯁꯔꯁꯥꯏꯁ ꯕꯣꯜ, ꯑꯗꯣꯝꯅ ꯑꯦꯔꯣꯕꯤꯛ ꯁꯥꯟꯅꯕꯒꯤ ꯕꯣꯜ, ꯑꯦꯛꯁꯔꯁꯥꯏꯁ ꯕꯣꯜꯗ ꯑꯗꯨ ꯁꯤꯖꯤꯟꯅꯔꯒ ꯇꯃꯤ ꯇꯥꯏꯝ ꯇꯧꯕꯤꯕꯁꯨ ꯌꯥꯏꯌꯦ꯫ ꯇꯃꯤ ꯇꯥꯏꯝ ꯃꯈꯜ ꯃꯌꯥꯝꯁꯤꯗꯒꯤ ꯑꯗꯣꯝꯒꯤ ꯑꯉꯥꯡꯅ ꯈ꯭ꯋꯥꯏꯗꯒꯤ ꯍꯩꯅꯕ, ꯈ꯭ꯋꯥꯏꯗꯒꯤ ꯅꯨꯡꯉꯥꯏꯕ, ꯍꯔꯥꯎꯕ ꯇꯃꯤ ꯇꯥꯏꯝ ꯑꯗꯨ ꯈꯜꯂꯒ ꯑꯗꯣꯝꯒꯤ ꯑꯉꯥꯡꯕꯨ ꯁꯣꯏꯗꯅ ꯅꯨꯡꯇꯤꯒꯤ ꯇꯃꯤ ꯇꯥꯏꯝ ꯇꯧꯕꯤꯌꯨ꯫ ꯃꯊꯨꯟ ꯊꯥꯡꯒꯠꯂꯣ꯫ ꯊꯥꯡꯒꯠꯂꯣ꯫ ꯀꯜꯂꯦ, ꯀꯜꯂꯦ, ꯀꯜꯂꯦ꯫ ꯊꯥꯡꯒꯠ, ꯊꯥꯡꯒꯠ꯫ Tummy time. ꯑꯉꯥꯡ ꯇꯃꯤ ꯇꯥꯏꯝ ꯍꯩꯔꯕ? ꯊꯥꯡꯒꯠꯂꯣ, ꯊꯥꯡꯒꯠꯂꯣ꯫ ꯃꯊꯨꯟ ꯃꯌꯥꯗ ꯅꯝꯕꯤꯌꯨ, ꯗꯗꯥ꯫ ꯊꯥꯡꯒꯠꯂꯣ꯫ ꯍꯣꯏ꯫ ꯑꯦ, ꯊꯥꯡꯒꯠꯂꯁꯤꯗꯤ꯫ ꯑꯦ, ꯊꯥꯡꯒꯠꯂꯁꯤꯗꯤ꯫ ꯅꯣꯝ ꯅꯣꯝꯒ ꯇꯧꯔꯒ ꯊꯥꯡꯒꯠꯂꯁꯤꯗꯤ꯫ ꯊꯥꯡꯒꯠꯂꯣ꯫ ꯑꯦ, ꯀꯜꯂꯦꯍꯦ꯫ ꯑꯉꯥꯡ ꯀꯜꯂꯦꯍꯦ꯫ ꯊꯥꯡꯒꯠꯂꯨꯅꯦ꯫ ꯊꯥꯡꯒꯠꯂꯨꯅꯦ꯫ ꯑꯩꯉꯣꯟꯗ ꯌꯦꯡꯉꯨꯅꯦ꯫ ꯄꯄꯥꯗ, ꯄꯄꯥꯗ ꯌꯦꯡꯉꯨ꯫ ꯌꯦꯡꯉꯨꯅꯦ꯫ ꯄꯄꯥꯗ꯫ ꯑꯣ, ꯑꯁ, ꯊꯥꯡꯒꯠꯂꯦ꯫ ꯌꯥꯝ ꯋꯥꯡ ꯊꯥꯡꯒꯠꯂꯦ ꯁꯤꯗꯤ꯫ ꯑꯦ, ꯑꯦ, ꯍꯩꯔꯦ, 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 ꯍꯩꯔꯦ꯫ ꯍꯩꯔꯦ, ꯍꯩꯔꯦ, ꯍꯩꯔꯦ꯫ ꯍꯩꯔꯦ, ꯏꯆꯥ ꯊꯣꯏꯕ ꯍꯩꯔꯦ, ꯊꯣꯏꯕ ꯍꯩꯔꯦ꯫ ꯍꯩꯔꯦꯅꯦ, ꯍꯩꯔꯦꯅꯦ꯫ ꯌꯥꯏ ꯍꯥꯏꯕ꯫ Tummy, tummy time. Tummy, tummy, tummy time. Tummy, tummy, tummy time. ꯌꯥꯝ ꯂꯥꯏꯅ꯫ ꯃꯆꯥ ꯊꯣꯏꯕ꯫ ꯍꯦꯟꯊꯣꯏꯕ, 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 ꯍꯦꯟꯊꯣꯏꯕ꯫ ꯌꯥ꯫ ꯑꯩ, ꯑꯩ, ꯑꯩ꯫ ꯌꯥ꯫ ꯍꯩꯔꯦ꯫ ꯑꯉꯥꯡ ꯍꯩꯔꯦ꯫ ꯀꯥꯏ ꯍꯩꯔꯤꯕ? ꯄꯄꯥꯗ ꯌꯦꯡꯉꯨ, ꯄꯄꯥꯗ ꯌꯦꯡꯉꯨ꯫ ꯑꯩ ꯍꯩꯔꯤꯕ ꯑꯩꯗꯤ꯫ ꯑꯦ, ꯃꯃꯥ ꯈꯨꯕꯥꯛ ꯈꯨꯒꯦ꯫ ꯁꯤꯗ ꯌꯥꯡꯍꯟꯒꯦ꯫ ꯌꯥ, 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 ꯍꯩ, ꯌꯥ, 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 ꯌꯥ꯫ ꯍꯦꯟꯊꯣꯏꯕ ꯍꯩꯔꯦ, ꯍꯩꯔꯦ꯫ ꯌꯥ, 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 ꯌꯥ꯫ ꯑꯣꯏ꯫ ꯇꯦꯛ, ꯇꯦꯛ, ꯇꯦꯛ꯫ ꯀꯅꯥꯅꯣ ꯁꯤ ꯇꯧꯏꯁꯦ? ꯇꯦꯛ, ꯇꯦꯛ, ꯇꯦꯛ꯫ ꯀꯅꯥꯅꯣ ꯁꯤ ꯇꯧꯏꯁꯦ? ꯇꯦꯛ, ꯇꯦꯛ, ꯇꯦꯛ꯫ ꯀꯅꯥꯅꯣ? ꯀꯗꯥꯏꯗ ꯅꯪ ꯌꯦꯡꯉꯤꯗꯣ? ꯃꯃꯥꯗ ꯌꯦꯡꯉꯤꯔꯣ? ꯃꯃꯥꯗ꯫ ꯑꯉꯥꯡꯗꯤ ꯍꯩꯔꯦ꯫ ꯃꯌꯥꯝ ꯃꯌꯥꯝ ꯍꯩꯔꯦ꯫ ꯃꯌꯥꯝ ꯃꯌꯥꯝ ꯍꯩꯔꯦ꯫ ꯃꯌꯥꯝ ꯃꯌꯥꯝ ꯍꯩꯔꯦ꯫ ꯁꯥꯟꯅꯧꯀꯣ꯫ ꯃꯆꯥ ꯊꯣꯏꯕ, ꯇꯝꯃꯤ ꯇꯥꯏꯝ ꯇꯧꯁꯤ꯫ ꯂꯧꯈꯣꯡ ꯅꯥꯝꯃ ꯀꯣꯟꯁꯤꯜꯂꯁꯤ꯫ ꯌꯥ, ꯌꯥ꯫ ꯑꯩ, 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 ꯍꯔꯥꯎꯔꯤꯕ꯫ ꯃꯆꯥ ꯊꯣꯏꯕꯅ ꯍꯔꯥꯎꯔꯤꯕ꯫ ꯍꯧꯕꯤ ꯅꯠꯇꯦ꯫ ꯁꯦ, ꯈꯨꯠ ꯄꯤꯔꯣ꯫ ꯂꯥꯎ, ꯂꯥꯎ, ꯂꯥꯎ꯫ ꯅꯨꯡꯉꯥꯏꯕ ꯚꯤꯗꯤꯑꯣ ꯃꯌꯥꯝ ꯑꯃ ꯄꯨꯗꯨꯅ ꯂꯥꯛꯆꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯉꯁꯤꯒꯤ ꯑꯣꯏꯅꯗꯤ ꯀꯥꯏꯅꯔꯁꯤ ꯃꯇꯥꯡꯁꯤꯗ꯫ ꯀꯩꯅꯣ? ꯌꯥꯝ ꯍꯩꯕꯩ ꯇꯥꯏꯞꯇ ꯀꯥꯡꯒꯟ ꯍꯥꯏꯒꯠ ꯍꯟꯗ ꯁꯥꯟꯅꯩꯗꯣ ꯀꯩꯒꯤꯅꯣ? ꯍꯥ? ꯍꯥꯏꯒꯠ ꯍꯩꯗ ꯁꯥꯟꯅꯩꯗꯣ ꯀꯩꯒꯤꯅꯣ? ꯁꯣꯔ ꯐꯨꯟꯖꯅꯤ꯫